ꯂꯃꯟ ꯍꯥꯏꯕ ꯂꯃꯟ ꯑꯁꯤꯅ ꯉꯁꯤꯗꯤ ꯂꯩꯈꯝꯒꯤ ꯄꯨꯟꯁꯤꯕꯨ ꯃꯥꯡ ꯇꯥꯛꯍꯟꯕ ꯍꯥꯏꯕꯗꯨ ꯑꯣꯏꯔꯦꯗꯣ꯫ ꯃꯕꯣꯛ ꯂꯩꯔꯤꯉꯩꯗ ꯐꯥꯎꯕ ꯃꯤꯅ ꯃꯥꯕꯨ ꯎꯁꯤꯠꯄꯤꯕ ꯅꯠꯇꯦ꯫ ꯍꯧꯖꯤꯛ ꯃꯕꯣꯛ ꯂꯩꯇ꯭ꯔꯕ ꯀꯥꯟꯁꯤꯗꯗꯤ ꯃꯥꯒꯤ ꯄꯨꯟꯁꯤ ꯀꯔꯤ ꯑꯣꯏꯒꯅꯤ? ꯃꯥꯒꯤꯅꯤ ꯍꯥꯏꯗꯅ ꯍꯟꯅ ꯌꯦꯡꯕꯗ ꯃꯃꯤ ꯈꯛꯇꯃꯛ ꯉꯥꯏꯍꯧꯔꯦꯗꯣ꯫ ꯏꯕꯦꯟꯅꯨ ꯃꯊꯥ ꯁꯥꯅ ꯏꯃꯨꯡꯗꯒꯤ ꯊꯣꯛꯂꯛꯏ꯫ ꯃꯈꯣꯏꯗꯤ ꯍꯧꯖꯤꯛ ꯐꯥꯎꯕ ꯂꯩꯈꯝꯒꯤ ꯃꯌꯨꯝꯗꯒꯤ ꯍꯟꯗ꯭ꯔꯤ꯫ ꯂꯩꯀꯥꯏꯒꯤ ꯃꯤꯈꯩꯗꯤ ꯉꯁꯥꯏꯅ ꯍꯟꯅꯈ꯭ꯔꯕꯅꯤ꯫ ꯆꯥꯎꯔꯦꯜ ꯃꯥꯒꯤ ꯅꯨꯄꯤ ꯊꯣꯛꯂꯛꯄ ꯎꯕꯗ ꯋꯥ ꯍꯥꯏꯔꯛꯏ, "ꯃꯃꯥ, ꯃꯇꯝꯁꯦ ꯊꯦꯡꯂꯤ, ꯍꯟꯅꯕ ꯇꯧꯔꯁꯤꯔꯥ? ꯅꯆꯥ ꯅꯤꯄꯥꯗꯨꯁꯨ ꯀꯧꯊꯣꯔꯛꯂꯣ, ꯆꯠꯅꯕ ꯇꯧꯁꯤꯅꯦ꯫" ꯏꯕꯦꯟꯅꯨ ꯃꯊꯥ ꯁꯥꯅ ꯈꯨꯝꯃꯛꯏ, "ꯃꯣꯏꯕꯥ, ꯑꯩ ꯀꯩ ꯍꯥꯏꯗꯣꯏꯅꯣꯒ ꯈꯪꯗ꯭ꯔꯦꯗ꯫ ꯅꯆꯥ ꯅꯤꯄꯥꯁꯦ ꯉꯁꯤꯗꯤ ꯁꯤꯗ ꯂꯦꯛꯀꯅꯤ ꯍꯥꯏꯔꯤꯅꯦ꯫" ꯆꯥꯎꯔꯦꯜ ꯉꯛꯅ, "ꯑꯦ, ꯃꯃꯥ, ꯑꯗꯨ ꯍꯦꯛꯇ ꯌꯥꯕ ꯅꯠꯇꯦꯅꯦ꯫ ꯂꯩꯀꯥꯏꯅ ꯐꯅ ꯉꯥꯡꯅꯈꯤꯔꯣꯏꯅꯦ꯫ ꯂꯨꯍꯣꯡꯗꯨꯅ ꯂꯧꯕꯃꯛꯁꯨ ꯅꯠꯇ꯭ꯔꯤ꯫ ꯅꯆꯥ ꯅꯤꯄꯥꯅ ꯁꯤꯗ ꯂꯩꯕ ꯍꯥꯏꯕꯗꯣ ꯃꯤꯒꯤ ꯃꯃꯥꯡꯗꯁꯨ ꯐꯖꯗꯦꯅꯦ꯫" ꯏꯕꯦꯟꯅꯨꯅ, "ꯑꯩꯅ ꯉꯁꯥꯏꯗꯒꯤ ꯍꯥꯏꯔꯕꯅꯤ, ꯐꯖꯗꯦ ꯍꯥꯏꯗꯅ꯫ ꯃꯥꯒꯤ ꯑꯅꯝ ꯀꯟꯕꯤꯗꯨ ꯇꯧꯈ꯭ꯔꯦ꯫ ꯑꯩꯅ ꯉꯥꯡꯕꯒ ꯑꯃꯠꯇ ꯇꯥꯗꯦ꯫" ꯆꯥꯎꯔꯦꯜ ꯃꯊꯥ ꯁꯥꯅ, "ꯏꯁ, ꯀꯝꯗꯧꯅꯤ? ꯉꯁꯥꯏꯁꯨ ꯃꯌꯥꯝ ꯃꯃꯥꯡꯗ ꯏꯕꯦꯝꯃ ꯂꯩꯈꯝꯕꯨ ꯃꯍꯥꯛꯅ ꯊꯦꯝꯕ ꯃꯑꯣꯡ ꯃꯇꯧ ꯑꯗꯨꯗ ꯇꯤꯜꯂꯤꯕ ꯃꯤꯌꯥꯝꯗꯨꯅ ꯆꯤꯕꯣꯟ ꯆꯤꯕꯣꯟ ꯀꯔꯤ ꯀꯔꯤꯅꯣ ꯌꯥꯝꯅ ꯍꯥꯏꯅꯈ꯭ꯔꯤꯕꯅꯤ꯫" ꯏꯕꯦꯟꯅꯨ ꯁꯥꯎꯅ ꯍꯥꯏꯔꯛꯏ, "ꯃꯣꯏꯕꯥ, ꯃꯤꯅ ꯉꯥꯡꯅꯒꯦ ꯉꯥꯡꯅꯖꯅꯨ꯫ ꯃꯣꯏꯕꯥꯁꯨ ꯉꯁꯥꯏ ꯂꯩꯈꯝꯅ ꯑꯣꯏꯔꯝꯂꯤꯕ ꯃꯇꯧꯗꯣ ꯎꯍꯧꯔꯤꯕ ꯅꯠꯇ꯭ꯔꯣ? ꯑꯗꯨꯗꯗꯤ ꯃꯈꯣꯏ ꯀꯔꯤꯒꯤ ꯅꯨꯄꯤ ꯃꯆꯥꯁꯤꯕꯨ ꯊꯦꯝꯖꯤꯟꯗꯦ? ꯀꯔꯤꯒꯤ ꯃꯈꯨꯠ ꯇꯨꯡ ꯄꯨꯜꯂꯒ ꯂꯦꯞꯄꯒ ꯂꯩꯔꯝꯂꯤ? ꯇꯥꯅꯤꯡꯗꯦ ꯃꯤꯒꯤ ꯋꯥ꯫" ꯆꯥꯎꯔꯦꯜ ꯄꯥꯈꯠꯅ, "ꯃꯃꯥ, ꯇꯞꯅ ꯉꯥꯡꯉꯨꯅꯦ ꯅꯪꯕꯣ꯫ ꯃꯤ ꯂꯩꯀꯥꯏꯅꯤꯅꯦ꯫ ꯃꯌꯥꯝꯗꯨꯅꯁꯨ ꯂꯩꯈꯝꯕꯨ ꯊꯦꯝꯖꯤꯟꯕꯤꯔꯤꯕꯗꯨꯗꯤ ꯂꯩꯈꯝꯅ ꯇꯥꯗꯕ ꯅꯠꯇ꯭ꯔꯣ? ꯃꯤꯉꯣꯟꯗꯁꯨ ꯄꯪꯇꯥꯏꯗ ꯇꯥꯏꯅꯕ ꯐꯠꯇꯦꯀꯣ꯫" ꯏꯕꯦꯟꯅꯨꯅ, "ꯊꯦꯝꯕꯨꯗꯤ ꯊꯦꯝꯂꯝꯒꯅꯤ, ꯑꯗꯨꯕꯨ ꯊꯃꯣꯏ ꯌꯧꯅ ꯊꯦꯝꯕ ꯅꯠꯇꯕꯅꯤꯅ ꯏꯕꯦꯝꯃ ꯂꯩꯈꯝꯒꯤ ꯃꯕꯨꯛꯅꯤꯡ ꯄꯦꯟꯕ ꯉꯝꯗꯕꯅꯤ꯫ ꯑꯗꯨꯕꯨ ꯃꯣꯏꯕꯥ, ꯉꯁꯥꯏ ꯏꯆꯥ ꯅꯤꯄꯥꯅ ꯃꯃꯤꯠꯇꯒꯤ ꯃꯄꯤ ꯇꯥꯗꯨꯅ ꯂꯩꯈꯝꯕꯨ ꯊꯦꯝꯕꯗꯨ ꯎꯔꯒ ꯑꯩꯁꯨ ꯃꯤꯠꯇꯒꯤ ꯄꯤ ꯇꯥꯈꯤꯕ ꯈꯪꯍꯧꯗꯦ꯫ ꯄꯨꯝꯅꯃꯛ ꯐꯅꯕ ꯎꯔꯕꯗꯤꯅꯦ, ꯏꯐꯗ ꯐꯕꯅꯤ꯫ ꯐꯠꯇꯅꯕꯨ ꯎꯔꯕꯗꯤ ꯄꯨꯝꯅꯃꯛ ꯐꯠꯇꯕ ꯉꯥꯛꯇꯅꯤ꯫ ꯑꯗꯨꯅ ꯃꯣꯏꯕ, ꯃꯤꯒꯤ ꯋꯥꯗꯤ ꯑꯩꯈꯣꯏ ꯇꯥꯒꯨꯝꯁꯤ꯫ ꯑꯩꯗꯤ ꯏꯆꯥ ꯂꯩꯈꯝꯒꯤ ꯈꯟꯕꯗꯅꯦ ꯊꯋꯥꯏꯁꯤ ꯋꯥꯔꯦꯗ꯫ ꯌꯨꯝꯁꯤꯗ ꯃꯊꯟꯇ ꯀꯔꯝꯅ ꯂꯩꯒꯅꯤ? ꯃꯣꯏꯕ, ꯑꯩ ꯋꯥꯈꯜꯁꯤ ꯂꯩꯇꯥꯐꯝ ꯈꯪꯗ꯭ꯔꯦ꯫" ꯆꯥꯎꯔꯦꯜ ꯃꯥꯒꯤ ꯅꯨꯄꯤꯕꯨ ꯊꯦꯝꯖꯤꯟꯕꯤꯔꯛꯏ꯫ "ꯃꯃꯥ, ꯂꯥꯏꯕꯛꯇ ꯑꯁꯨꯝꯅ ꯊꯣꯛꯂꯣꯗꯨꯅ ꯇꯝꯂꯝꯂꯕꯅꯅꯤ꯫ ꯀꯔꯤꯁꯨ ꯍꯦꯟꯅ ꯈꯟꯖꯤꯟꯒꯅꯨꯗ꯫ ꯂꯩꯈꯝꯒꯤꯗꯤ ꯑꯩꯈꯣꯏ ꯂꯩꯔꯤꯕꯁꯤꯗꯤ꯫ ꯃꯥꯕꯨ ꯑꯩꯈꯣꯏꯅ ꯏꯆꯥꯒꯨꯝꯅ ꯌꯦꯡꯁꯤꯟꯕꯤꯔꯒ ꯂꯣꯏꯔꯦꯗꯅ꯫" ꯏꯕꯦꯟꯅꯨ ꯇꯞꯅ ꯄꯥꯎꯈꯨꯝ ꯄꯤꯔꯛꯏ꯫ "ꯑꯗꯨꯗ ꯇꯥꯔꯦꯗꯅ, ꯀꯔꯤꯗꯤ ꯎꯄꯥꯏ ꯂꯩꯔꯤ? ꯂꯨꯍꯣꯡꯕꯁꯨ ꯏꯅꯦꯒꯤ ꯀꯨꯝꯑꯣꯟ ꯂꯣꯏꯗ꯭ꯔꯤ ꯐꯥꯎꯕꯗꯤ ꯍꯣꯡꯕ ꯌꯥꯔꯔꯣꯏ꯫ ꯑꯩꯗꯤ ꯂꯩꯈꯝꯁꯦ ꯑꯩꯈꯣꯏꯗꯕꯨ ꯊꯝꯅꯤꯡꯂꯕꯅꯤ꯫ ꯂꯩꯁꯥꯕꯤ ꯃꯆꯥ ꯃꯊꯟꯇ ꯌꯨꯝꯁꯤꯗ ꯂꯩꯕꯁꯦ ꯑꯩ ꯋꯥꯈꯜ ꯂꯨꯝꯃꯨ ꯍꯥꯏꯕ ꯌꯥꯗꯦ꯫" ꯆꯥꯎꯔꯦꯜꯅ, "ꯑꯗꯨꯒꯤꯁꯨ ꯃꯇꯝ ꯂꯥꯛꯀꯅꯤꯅꯦ꯫ ꯍꯧꯖꯤꯛ ꯍꯦꯛꯇ ꯃꯥꯕꯨ ꯑꯩꯈꯣꯏꯗ ꯊꯝꯕ ꯍꯥꯏꯕꯗꯨꯗꯤ ꯐꯖꯗꯦꯅꯦ꯫ ꯋꯥꯔꯕꯁꯨ ꯋꯥꯅ ꯏꯅꯦꯒꯤ ꯀꯨꯝꯑꯣꯟ ꯂꯣꯏꯕ ꯉꯥꯏꯔꯁꯤ꯫" ꯏꯕꯦꯟꯅꯨꯅ, "ꯉꯥꯏꯕ ꯇꯥꯔꯦꯗꯅ, ꯀꯔꯤꯗꯤ ꯎꯄꯥꯏ ꯂꯩꯔꯤ? ꯑꯗꯣ ꯑꯩꯁꯨ ꯉꯁꯤꯗꯤ ꯑꯁꯤꯗ ꯂꯩꯍꯧꯔꯒꯦ ꯅꯆꯥꯅꯤꯄꯥꯒ꯫ ꯃꯣꯏꯕꯥꯗꯤꯅꯦ ꯌꯨꯝꯗ ꯑꯣꯏꯅ ꯍꯟꯕꯤꯔꯣ꯫ ꯂꯥꯏ ꯊꯥꯎꯃꯩꯒꯗꯣ ꯉꯁꯤꯗꯤ ꯃꯣꯏꯄꯥꯅ ꯑꯣꯏꯅ ꯊꯥꯕꯤꯔꯣ꯫" ꯆꯥꯎꯔꯦꯜꯅ, "ꯍꯣꯏ, ꯍꯣꯏ, ꯑꯗꯣ ꯅꯣꯏ ꯈꯛꯇꯔꯅꯦ ꯁꯤꯗ ꯂꯦꯛꯇꯣꯏꯁꯤꯕꯣ?" ꯏꯕꯦꯟꯅꯨꯅ, "ꯅꯠꯇꯦꯗ, ꯂꯩꯈꯝꯒꯤ ꯃꯃꯥꯟꯅꯕꯤ ꯑꯃꯁꯨ ꯂꯦꯛꯀꯅꯤ꯫ ꯏꯕꯨꯡꯉꯣꯒꯤ ꯃꯃꯥꯟꯅꯕ ꯄꯔꯤ ꯍꯥꯏꯕꯗꯣ ꯃꯥꯁꯨ ꯂꯦꯛꯄ ꯂꯥꯛꯀꯅꯤ꯫ ꯑꯇꯩ ꯂꯩꯀꯥꯏꯒꯤ ꯈꯔꯒ ꯂꯥꯛꯀꯗ꯭ꯔꯥ? ꯑꯗꯨꯗꯤ ꯑꯩꯁꯨ ꯈꯪꯗꯦ꯫" ꯆꯥꯎꯔꯦꯜ ꯐꯝꯂꯝꯕꯗꯒꯤ ꯍꯧꯒꯠꯇꯨꯅ ꯍꯥꯏꯔꯛꯏ, "ꯐꯔꯦ, ꯐꯔꯦ, ꯑꯗꯨꯗꯤ ꯑꯩꯁꯨ ꯆꯠꯅꯕ ꯇꯧꯔꯒꯦ꯫ ꯍꯌꯦꯡꯗꯣ ꯅꯃꯥ ꯅꯆꯥ ꯉꯟꯅ ꯍꯦꯛ ꯂꯥꯛꯑꯣ꯫" ꯆꯥꯎꯔꯦꯜꯁꯨ ꯊꯦꯡꯖꯤꯜꯂꯛꯄꯅ ꯃꯌꯨꯝꯗ ꯍꯟꯈꯤꯔꯝꯃꯤ꯫ ꯁꯣꯝꯗꯅ ꯀꯣꯔꯧꯅ ꯂꯩꯈꯝ ꯍꯣꯏꯗ ꯉꯁꯤ ꯂꯦꯛꯀꯅꯤ ꯍꯥꯏꯕ ꯄꯥꯎꯗꯨ ꯊꯣꯏꯅꯨꯁꯨ ꯇꯥꯔꯤ꯫ ꯃꯥꯁꯨ ꯂꯩꯈꯝ ꯍꯣꯏꯗ ꯂꯦꯛꯄ ꯂꯥꯛꯂꯝꯃꯤ꯫ ꯕꯁꯟꯇ ꯃꯥꯒꯤ ꯀꯥꯗ ꯐꯤ ꯑꯅꯥꯟꯕ ꯂꯣꯏꯁꯤꯜꯂꯤ꯫ ꯃꯥꯁꯨ ꯂꯩꯈꯝ ꯍꯣꯏꯗ ꯂꯦꯛꯄ ꯆꯠꯅꯕ ꯍꯥꯏꯗꯨꯅ ꯃꯐꯤ ꯂꯣꯏꯁꯤꯜꯂꯤꯕꯅꯤ꯫ ꯂꯣꯏꯁꯤꯟꯕ ꯂꯣꯏꯔꯒ ꯀꯥꯗꯒꯤ ꯊꯣꯛꯀꯦ ꯇꯧꯕꯒ ꯃꯥꯒꯤ ꯀꯥꯒꯤ ꯊꯣꯡꯗꯣ ꯃꯄꯥꯜꯗꯒꯤ ꯂꯣꯟꯁꯤꯜꯂꯝꯂꯤ꯫ ꯕꯁꯟꯇ ꯊꯣꯡꯗꯣ ꯅꯝꯗꯨꯅ ꯃꯃꯥꯕꯨꯁꯨ ꯀꯟꯅ ꯀꯧꯔꯤ꯫ "ꯏꯃꯥ, ꯑꯩꯒꯤ ꯀꯥꯒꯤ ꯊꯣꯡꯁꯦ ꯃꯄꯥꯜꯗꯒꯤ ꯂꯣꯜꯂꯤ, ꯑꯃꯨꯛꯇ ꯍꯥꯡꯉꯣ꯫ ꯑꯩ ꯊꯦꯡꯉꯤꯝꯅꯦ꯫ ꯁꯦ, ꯁꯠ ꯁꯠ ꯑꯃꯨꯛꯇ ꯍꯥꯡꯉꯣ꯫" ꯄꯤꯁꯛꯁꯨ ꯇꯥꯔꯗꯨꯅ ꯈꯨꯝꯃꯛꯏ, "ꯀꯔꯤꯅꯣ? ꯑꯩꯅ ꯂꯣꯜꯂꯒ ꯑꯩꯅ ꯑꯃꯨꯛ ꯍꯥꯡꯉꯣ ꯍꯥꯏꯕ꯭ꯔꯣ ꯊꯣꯡꯗꯨꯕꯣ?" ꯕꯁꯟꯇ ꯉꯛꯅ, "ꯏ, ꯏꯃꯥꯗꯤ ꯀꯔꯤꯒꯤ ꯑꯩꯒꯤ ꯊꯣꯡ ꯂꯣꯜꯂꯤꯕ? ꯑꯁ ꯏꯃꯥ, ꯋꯥꯊꯤ ꯇꯧ ꯂꯩꯔꯨꯅꯨ꯫ ꯁꯦ, ꯑꯩ ꯊꯦꯡꯉꯦ ꯍꯥꯏꯕꯅꯤ꯫" ꯄꯤꯁꯛ ꯊꯋꯥ ꯁꯥꯗꯅ ꯈꯨꯝꯃꯛꯏ, "ꯅꯪꯅ ꯆꯠꯇꯣꯏꯗꯣ ꯑꯩ ꯈꯪꯉꯤ꯫ ꯆꯠꯄ ꯌꯥꯔꯣꯏ꯫ ꯉꯁꯤꯗꯤ ꯅꯪ ꯃꯄꯥꯟꯗ ꯊꯣꯛꯂꯛꯄꯁꯨ ꯌꯥꯔꯣꯏ꯫ ꯊꯣꯡꯁꯤ ꯉꯁꯤꯒꯤꯗꯤ ꯍꯥꯡꯂꯔꯣꯏ꯫ ꯆꯥꯛꯁꯨ ꯉꯁꯤꯗꯤ ꯆꯥꯔꯅꯨ꯫ ꯍꯌꯦꯡ ꯑꯌꯨꯛ ꯉꯟꯅ ꯆꯥꯔꯣ꯫" ꯕꯁꯟꯇ ꯁꯥꯎꯅ ꯈꯨꯝꯃꯛꯏ, "ꯏꯃꯥ, ꯀꯇꯨ ꯀꯔꯟ ꯇꯧꯅꯨꯁꯤ꯫ ꯑꯩ ꯁꯥꯎꯔꯛꯀꯅꯤ꯫ ꯊꯣꯡꯁꯤ ꯌꯥꯝꯅ ꯊꯨꯅ ꯍꯥꯡꯉꯨ꯫ ꯊꯣꯡ ꯍꯥꯡꯉꯨ ꯍꯥꯏꯕꯅꯤ ꯏꯃꯥ꯫ ꯐꯀꯥꯏꯔꯒꯦ ꯊꯣꯡꯁꯦ꯫" ꯁꯥꯎꯅ ꯂꯥꯎ ꯈꯣꯡꯗꯨꯅ ꯇꯧꯔꯕꯁꯨ ꯊꯣꯡꯗꯤ ꯁꯨꯡꯍꯥꯡ ꯍꯥꯡꯕꯤꯔꯛꯇꯦ꯫ ꯕꯁꯟꯇ ꯀꯥ ꯃꯅꯨꯡꯗ ꯑꯁꯥꯎꯕ ꯐꯥꯊꯕ ꯉꯝꯗ ꯄꯣꯠ ꯆꯩ ꯂꯪꯈꯥꯏ ꯊꯨꯈꯥꯏꯕ ꯍꯧꯔꯛꯂꯤ꯫ ꯄꯤꯁꯛ ꯊꯣꯡ ꯁꯨꯡꯍꯥꯡ ꯍꯥꯡꯗꯦ꯫ ꯃꯥꯁꯨ ꯃꯆꯥꯅꯨꯄꯤꯅ ꯍꯥꯏꯔꯝꯕꯗꯒꯤ ꯈꯪꯂꯕꯅꯤ꯫ ꯊꯤꯅꯨꯡꯉꯩꯗꯒꯤ ꯃꯤ ꯂꯦꯛꯄ ꯂꯥꯛꯀꯅꯤ ꯍꯥꯏꯕꯗꯨ ꯊꯤꯅꯨꯡꯉꯩꯗꯒꯤ ꯃꯤ ꯍꯥꯏꯔꯛꯄꯗ ꯄꯤꯁꯛ ꯒ꯭ꯌꯥꯟ ꯇꯥꯈ꯭ꯔꯕꯅꯤ꯫ ꯃꯆꯥꯅꯤꯄꯥ ꯑꯉꯥꯎꯕꯁꯤꯅ ꯃꯤꯒꯤ ꯃꯌꯨꯝꯗ ꯂꯦꯛꯂꯒ ꯇꯧꯔꯨꯒꯗꯕꯗꯣ ꯄꯤꯁꯛ ꯈꯪ꯫ ꯉꯥꯡꯅꯕ ꯉꯝꯗ꯭ꯔꯕ ꯃꯆꯥꯅ ꯂꯩꯈꯝꯒꯤꯗ ꯂꯦꯛꯄ ꯍꯥꯏꯕꯁꯤ ꯈꯠꯅ ꯆꯩꯅꯕ ꯁꯣꯏꯗꯅ ꯊꯣꯛꯀꯅꯤ ꯈꯪꯕꯒꯤ ꯃꯆꯥꯅꯤꯄꯥꯕꯨ ꯀꯥꯗ ꯊꯣꯡ ꯂꯣꯟꯁꯤꯜꯂꯒ ꯊꯝꯂꯤꯕꯅꯤ꯫ ꯅꯥꯀꯜ ꯑꯃꯔꯣꯝꯗꯅ ꯂꯩꯈꯝ ꯃꯌꯥꯝ ꯆꯪꯗꯅ ꯅꯨꯃꯤꯗꯥꯡꯒꯤ ꯆꯥꯛ ꯆꯥꯅꯕ ꯀꯟꯅ ꯊꯦꯝꯂꯤ꯫ ꯐꯅ ꯊꯦꯝꯂꯕꯁꯨ ꯂꯩꯈꯝ ꯆꯥꯛꯇꯤ ꯂꯥꯏꯔꯗꯅ ꯃꯌꯥꯗ ꯏꯁꯤꯡ ꯃꯔꯤꯛ ꯑꯃ ꯐꯥꯎꯕ ꯇꯥꯗꯦ꯫ ꯉꯁꯥꯏ ꯇꯨꯝꯕ ꯍꯧꯒꯠꯂꯛꯄꯗꯒꯤ ꯆꯈꯥꯎꯗ ꯀꯔꯤꯁꯨ ꯇꯥꯗ꯭ꯔꯤ꯫ ꯆꯈꯥꯎ ꯍꯥꯡꯕꯒ ꯀꯞꯃꯟꯕꯗꯒꯤ ꯐꯃꯨꯡꯗꯒꯤ ꯍꯧꯒꯠꯄ ꯐꯥꯎꯕ ꯉꯝꯗꯅ ꯍꯤꯞꯇꯨꯅ ꯂꯩꯔꯤ꯫ ꯄꯣꯊꯥ ꯄꯣꯊꯥ ꯀꯞꯄꯁꯨ ꯂꯦꯞꯇꯦ꯫ ꯃꯌꯥꯝꯗꯨꯁꯨ ꯇꯧꯐꯝ ꯈꯪꯅꯗ꯭ꯔꯕꯅꯤ꯫ ꯀꯣꯔꯧ ꯊꯋꯥꯏ ꯋꯥꯔꯕꯅꯤ ꯂꯩꯈꯝꯒꯤ ꯃꯇꯧꯁꯤꯗ꯫ ꯃꯌꯥꯝ ꯑꯗꯨꯗꯤ ꯑꯋꯥꯕ ꯄꯨꯝꯕ ꯃꯥꯏꯊꯣꯡꯗ ꯃꯃꯤ ꯂꯣꯏꯅꯃꯛ ꯇꯥꯔꯤ꯫ ꯑꯗꯨꯕꯨ ꯊꯣꯏꯅꯨꯗꯤ ꯃꯥꯏꯊꯣꯡꯗ ꯅꯨꯡꯉꯥꯏꯇꯕꯒꯤ ꯃꯃꯤ ꯃꯆꯦꯠ ꯑꯃ ꯐꯥꯎꯕ ꯇꯥꯗꯦ꯫ ꯃꯗꯨꯒꯤ ꯃꯍꯨꯠꯇ ꯅꯣꯛꯃꯤ ꯅꯣꯛꯃꯤ ꯀꯣꯔꯧꯗ ꯏꯔꯥꯡ ꯇꯧꯕ ꯂꯦꯞꯇꯦ꯫ ꯐꯃꯨꯡꯗ ꯇꯥꯗꯨꯅ ꯂꯩꯔꯤꯕꯤ ꯂꯩꯈꯝꯒꯤ ꯃꯅꯥꯛꯇꯁꯨ ꯊꯣꯏꯅꯨꯗꯤ ꯆꯪꯂꯒ ꯂꯩꯈꯝꯒꯤ ꯑꯋꯥꯕꯗꯨꯁꯨ ꯊꯦꯝꯖꯤꯟꯗꯦ꯫ ꯑꯣꯟꯊꯣꯛꯄ ꯊꯃꯣꯏꯅꯤ꯫ ꯄꯤꯛꯂꯤꯉꯩꯗꯒꯤ ꯇꯤꯟꯅꯔꯛꯂꯤꯕꯤ ꯃꯃꯥꯟꯅꯕꯤꯅꯤ꯫ ꯐꯅ ꯃꯍꯥꯛꯅ ꯅꯨꯡꯁꯤꯗ꯭ꯔꯕꯁꯨ ꯂꯩꯈꯝꯒꯤ ꯑꯋꯥꯕ ꯎꯔꯒ ꯃꯍꯥꯛ ꯈꯖꯤꯛꯇ ꯐꯥꯎꯕ ꯊꯦꯝꯖꯤꯟꯕꯤꯕ ꯌꯥꯏꯅ꯫ ꯑꯗꯨꯕꯨ ꯃꯍꯥꯛ ꯂꯩꯈꯝꯕꯨ ꯍꯟꯅ ꯌꯦꯡꯗꯦ꯫ ꯃꯥꯒꯤ ꯊꯣꯛꯄ ꯀꯣꯔꯧꯒꯤ ꯃꯇꯨꯡ ꯁꯨꯔꯨ ꯁꯨꯔꯨ ꯏꯟꯅꯗꯨꯅ ꯂꯩꯔꯝꯃꯤ꯫ ꯀꯣꯔꯧ ꯌꯥꯝꯅ ꯁꯥꯎꯅꯤꯡꯂꯕꯅꯤ꯫ ꯑꯁꯨꯛ ꯌꯥꯝꯅ ꯋꯥꯈꯜ ꯅꯨꯡꯉꯥꯏꯅꯗ꯭ꯔꯕ ꯃꯇꯝꯁꯤꯗ ꯊꯣꯏꯅꯨꯅ ꯇꯧꯔꯤꯕ ꯏꯔꯥꯡꯗꯣ꯫ ꯀꯣꯔꯧ ꯊꯣꯏꯅꯨꯕꯨ ꯃꯈꯨꯠ ꯄꯦꯟꯅ ꯐꯨꯅꯤꯡꯂꯕꯅꯤ꯫ ꯑꯗꯨꯕꯨ ꯃꯍꯥꯛ ꯂꯩꯈꯝꯒꯤ ꯃꯃꯥꯟꯅꯕꯤꯅꯤ ꯈꯟ ꯑꯁꯥꯎꯕ ꯄꯨꯝꯕ ꯃꯈ꯭ꯌꯥꯠ ꯆꯤꯛꯇꯨꯅ ꯈꯥꯡꯂꯕꯅꯤ꯫ ꯊꯔꯣꯁꯨ ꯉꯁꯤꯗꯤ ꯊꯣꯏꯅꯨꯒꯤ ꯃꯇꯧꯗꯨꯗ ꯇꯁꯦꯡꯅ ꯄꯦꯟꯗ꯭ꯔꯤ꯫ ꯃꯍꯥꯛ ꯁꯥꯎꯁꯨ ꯌꯥꯝꯅ ꯁꯥꯎꯅꯤꯡꯏ꯫ ꯃꯃꯥꯟꯅꯕꯤ ꯑꯃ ꯑꯣꯏꯅ ꯊꯣꯏꯅꯨꯅ ꯂꯩꯈꯝꯒꯤ ꯃꯤꯠꯂꯨ ꯄꯤꯔꯥꯡꯕꯨ ꯅꯪꯒꯤꯗꯃꯛ ꯑꯩꯈꯣꯏ ꯂꯩꯔꯤ ꯍꯥꯏꯗꯨꯅ ꯅꯨꯡꯁꯤꯅ ꯇꯩꯊꯣꯛꯄꯤꯒꯗ꯭ꯔꯥ ꯈꯜꯂꯨꯕꯅꯤ꯫ ꯃꯗꯨꯒꯤ ꯃꯍꯨꯠ ꯑꯣꯟꯅ ꯇꯩꯅꯅ ꯂꯩꯈꯝꯒ ꯅꯨꯡꯁꯤꯅꯩ ꯈꯪꯅ ꯈꯪꯅ ꯃꯍꯥꯛꯅ ꯀꯣꯔꯧꯗ ꯇꯧꯔꯤꯕ ꯃꯑꯣꯡꯁꯤꯗ ꯊꯔꯣ ꯇꯁꯦꯡꯅ ꯄꯦꯟꯗ꯭ꯔꯤ꯫ ꯃꯌꯥꯝꯗꯨꯁꯨ ꯊꯦꯡꯖꯤꯜꯂꯛꯄꯅ ꯆꯥꯛ ꯈꯔ ꯈꯔ ꯆꯥꯅꯕ ꯆꯥꯛꯈꯨꯝꯗ ꯂꯣꯏꯅꯃꯛ ꯆꯪꯅꯔꯛꯏ꯫ ꯊꯣꯏꯅꯨꯗꯤ ꯃꯌꯨꯝꯗꯒꯤ ꯆꯥꯔꯛꯂꯦ ꯍꯥꯏꯗꯨꯅ ꯆꯥꯕ ꯌꯥꯎꯗꯦ꯫ ꯀꯣꯔꯧꯁꯨ ꯂꯩꯈꯝꯅ ꯃꯌꯥꯗ ꯀꯔꯤꯒꯨꯝꯕ ꯑꯃꯠꯇ ꯇꯥꯗ ꯐꯃꯨꯡꯗ ꯇꯥꯗꯨꯅ ꯂꯩꯕ ꯃꯇꯧꯗꯨ ꯎꯕꯗ ꯃꯥꯁꯨ ꯆꯥꯛ ꯆꯥꯒꯦ ꯍꯥꯏꯕꯒꯤ ꯋꯥꯈꯜ ꯃꯁꯥꯗ ꯄꯣꯛꯇ꯭ꯔꯤ꯫ ꯑꯗꯨꯅ ꯃꯥꯁꯨ ꯆꯥꯔꯝꯗꯦ꯫ ꯊꯔꯣ, ꯏꯕꯦꯟꯅꯨ, ꯄꯥꯔꯤ, ꯃꯈꯣꯏ ꯑꯍꯨꯝ ꯈꯛꯇꯅꯤ ꯆꯥꯛ ꯆꯥꯔꯤꯕ ꯍꯥꯏꯕꯕꯨ꯫ ꯀꯣꯔꯧꯁꯨ ꯂꯩꯈꯝꯒꯤ ꯃꯅꯥꯛꯇ ꯂꯩꯅꯤꯡꯕꯅꯤ, ꯑꯗꯨꯕꯨ ꯃꯤꯒꯤ ꯃꯃꯥꯡꯗ ꯐꯖꯗ꯭ꯔꯦ ꯈꯟꯕꯒꯤ ꯄꯥꯔꯤꯅ ꯆꯥꯛ ꯆꯥꯕ ꯉꯥꯏꯕ ꯑꯣꯏꯅ ꯃꯅꯥꯛꯇ ꯐꯥꯟ ꯑꯃ ꯊꯥꯗꯨꯅ ꯐꯝꯂꯒ ꯄꯥꯔꯤꯅ ꯆꯥꯛ ꯆꯥꯕꯗꯨ ꯂꯣꯏꯕ ꯉꯥꯏꯗꯨꯅ ꯂꯩꯔꯝꯃꯤ꯫ ꯊꯣꯏꯅꯨꯁꯨ ꯏꯀꯥꯏ ꯈꯪꯗꯈꯩ ꯀꯣꯔꯧꯒꯤ ꯃꯅꯥꯛꯇ ꯐꯝꯂꯤ꯫ ꯊꯣꯏꯅꯨ ꯀꯦꯁꯤꯟꯅꯗꯨꯅ ꯀꯣꯔꯧꯗ ꯍꯥꯏꯔꯛꯏ, "ꯇꯥ ꯀꯣꯔꯧ, ꯅꯪ ꯆꯥꯛ ꯆꯥꯊꯣꯛꯑꯣꯕ꯫ ꯇꯥ ꯀꯣꯔꯧꯅ ꯆꯔꯥ ꯍꯦꯟꯕꯗꯣ ꯑꯩ ꯅꯨꯡꯉꯥꯏꯇꯦ꯫ ꯊꯔꯣ ꯍꯣꯏꯅ ꯆꯥꯔꯤꯕ ꯑꯦꯟꯁꯥꯡꯁꯤꯗꯤ ꯉꯥ ꯍꯦꯜꯂꯝꯒꯅꯤ, ꯉꯥ ꯊꯥꯛꯂꯝꯂꯣꯏ꯫ ꯑꯗꯨꯅꯁꯨ ꯍꯥꯎꯔꯝꯂꯔꯣꯏ꯫ ꯑꯩꯈꯣꯏꯗꯗꯤ ꯉꯥꯒ ꯁꯣꯏꯕꯨꯝꯒ ꯊꯣꯡꯉꯤ꯫ ꯑꯩ ꯇꯥ ꯀꯣꯔꯧꯒꯤ ꯆꯥꯅꯕ ꯂꯧꯔꯨꯒꯦ꯫" ꯉꯛꯂꯦ, ꯄꯨꯡꯉꯛ ꯉꯛꯂꯦ ꯆꯥꯛ ꯆꯥꯔꯤꯕ ꯑꯍꯨꯝꯗꯨ ꯊꯣꯏꯅꯨꯒꯤ ꯑꯗꯨꯛ ꯒ꯭ꯌꯥꯟ ꯇꯥꯗꯕ, ꯃꯤ ꯎꯁꯤꯠꯇꯕ ꯋꯥꯉꯥꯡꯗꯨꯗ꯫ ꯏꯕꯦꯟꯅꯨ ꯆꯥꯛ ꯆꯥꯔꯝꯕꯗꯨ ꯆꯞ ꯂꯦꯞꯂꯒ ꯃꯃꯤꯠ ꯈꯥꯅ ꯊꯣꯏꯅꯨꯗ ꯌꯦꯡꯗꯨꯅ ꯂꯩ꯫ ꯄꯔꯤꯁꯨ ꯑꯗꯨ ꯃꯉꯥꯏ ꯊꯣꯏꯅꯨꯗ ꯁꯥꯎꯅꯤꯡꯅ ꯌꯦꯡꯉꯤ꯫ ꯊꯔꯣꯁꯨ ꯆꯥꯛ ꯆꯥꯔꯝꯕꯗꯨ ꯂꯦꯞꯂꯒ ꯁꯥꯎꯅ ꯊꯣꯏꯅꯨꯕꯨ ꯐꯨꯔꯒꯦ ꯍꯥꯏꯗꯨꯅ ꯍꯧꯒꯠꯂꯛꯄꯅꯤ꯫ ꯑꯗꯨꯕꯨ ꯃꯍꯥꯛꯅ ꯐꯨꯕ ꯅꯪꯗ꯭ꯔꯤꯉꯩꯗ ꯉꯁꯥꯏꯗꯒꯤ ꯊꯣꯏꯅꯨꯒꯤ ꯃꯇꯧꯗꯨ ꯃꯩ ꯍꯧꯗꯨꯅ ꯂꯩꯔꯤꯕ ꯀꯣꯔꯧꯅꯤ꯫ ꯉꯁꯥꯏꯗꯒꯤ ꯁꯥꯎꯅꯤꯡꯂꯕꯁꯨ ꯃꯍꯥꯛ ꯈꯥꯡꯗꯨꯅ ꯂꯩꯕꯅꯤ꯫ ꯊꯣꯏꯅꯨꯒꯤ ꯑꯗꯨ ꯀꯥ ꯍꯦꯟꯕ ꯃꯇꯧꯗꯨꯗ ꯃꯍꯥꯛ ꯑꯁꯥꯎꯕ ꯐꯥꯊꯕ ꯉꯝꯗ ꯊꯣꯏꯅꯨꯒꯤ ꯃꯃꯥꯏꯗ ꯈꯨꯠꯆꯥꯎꯗꯨꯅ ꯈꯪꯊꯥ ꯊꯥꯖꯤꯜꯂꯤ꯫ "ꯅꯪ ꯉꯁꯥꯏꯗꯒꯤ ꯑꯩꯅ ꯌꯦꯡꯕꯅꯤ, ꯅꯪ ꯀꯥ ꯑꯃ ꯍꯦꯜꯂꯤ꯫ ꯅꯨꯄꯤ ꯑꯃ ꯑꯣꯏꯔꯕꯗꯤ ꯈꯔꯁꯨ ꯂꯦꯝꯕ ꯇꯝꯃꯨ꯫ ꯏꯃꯨꯡꯁꯦ ꯑꯁꯤ ꯑꯅꯥ ꯌꯥꯎꯏ ꯈꯪꯉꯤꯕ ꯅꯠꯇ꯭ꯔꯣ? ꯑꯗꯨꯒ ꯅꯪꯅ ꯉꯥꯡꯉꯤꯕ ꯃꯌꯥꯝꯗꯣ ꯀꯔꯤꯅꯣ? ꯂꯩꯈꯝꯁꯤ ꯅꯪꯒꯤ ꯅꯃꯥꯟꯅꯕꯤ ꯅꯠꯇꯕ꯭ꯔꯥ? ꯑꯗꯨꯒ ꯅꯪꯗꯤ ꯅꯃꯥꯟꯅꯕꯤ ꯑꯁꯤꯅ ꯃꯕꯨꯛ ꯀꯥꯏꯅꯕꯒꯤ ꯃꯩꯆꯥꯛꯅ ꯉꯥꯎꯗꯨꯅ ꯂꯩꯔꯒ ꯅꯪꯒꯤ ꯃꯥꯏꯊꯣꯡꯗꯨꯗ ꯅꯨꯡꯉꯥꯏꯇꯕꯒꯤ ꯃꯃꯤ ꯃꯆꯦꯠ ꯑꯃ ꯐꯥꯎꯕ ꯇꯥꯗꯕ꯫" ꯊꯣꯏꯅꯨꯁꯨ ꯃꯤꯅ ꯉꯥꯡꯂꯤꯕꯗꯣ ꯏꯀꯥꯏꯕ ꯈꯖꯤꯛꯇ ꯐꯥꯎꯕ ꯈꯪꯗꯦ꯫ ꯃꯃꯥꯏꯗꯨ ꯅꯥꯟꯗꯨꯅ ꯈꯨꯝꯃꯛꯏ, ꯀꯞꯂꯤ ꯀꯞꯂꯤ ꯇꯧꯔꯒ, "ꯇꯥ ꯀꯣꯔꯧ, ꯑꯩꯗꯤ ꯂꯩꯈꯝꯒ ꯇꯥ ꯀꯣꯔꯧ ꯍꯣꯏꯒ ꯀꯔꯤꯁꯨ ꯊꯣꯛꯅꯗꯕꯗꯨꯗ ꯁꯨꯝ ꯇꯥ ꯀꯣꯔꯧꯗ ꯄꯤꯖꯅꯤꯡꯗꯅ ꯍꯥꯏꯔꯨꯕꯅꯤ꯫" ꯀꯣꯔꯧ ꯁꯥꯎꯅ ꯈꯣꯟ ꯈꯪꯋꯥꯡ ꯋꯥꯡꯅ ꯈꯨꯝꯃꯛꯏ, "ꯅꯪꯉꯣꯟꯗ ꯂꯩꯈꯝꯒ ꯑꯩꯒ ꯀꯔꯤꯁꯨ ꯊꯣꯛꯅꯗꯦ ꯍꯥꯏꯕꯗꯤ ꯀꯅꯥꯅ ꯍꯥꯏ? ꯑꯩꯁꯦ ꯂꯩꯈꯝꯒ ꯂꯨꯍꯣꯡꯒꯗꯧꯔꯕ ꯅꯨꯄꯥ, ꯂꯩꯈꯝꯒꯤ ꯃꯄꯨꯔꯣꯏꯕ ꯑꯣꯏꯒꯗꯧꯔꯤꯕꯅꯤ꯫ ꯑꯩꯒꯤ ꯅꯨꯄꯤꯅ ꯉꯥ ꯍꯦꯜꯂꯕꯗꯤ ꯃꯄꯨꯔꯣꯏꯕ ꯑꯣꯏꯒꯗꯧꯔꯤꯕ ꯑꯩꯁꯨ ꯉꯥ ꯍꯦꯟꯕ ꯇꯥꯕꯅꯤ꯫ ꯃꯁꯤ ꯅꯪ ꯈꯪꯖꯤꯜꯂꯨ꯫" ꯀꯣꯔꯧ ꯋꯥ ꯃꯈꯥ ꯑꯃꯨꯛꯀꯁꯨ ꯇꯥꯔꯛꯏ, "ꯑꯗꯨꯒ ꯅꯪꯁꯦ ꯉꯁꯥꯏꯗꯒꯤ ꯏꯀꯥꯏꯕ ꯌꯥꯝꯅ ꯈꯪꯗꯦ꯫ ꯅꯪ ꯅꯨꯄꯤꯅꯤ, ꯒ꯭ꯌꯥꯟ ꯈꯔꯁꯨ ꯇꯥꯎ꯫ ꯑꯩꯁꯤ ꯅꯣꯡꯃꯇ ꯃꯤꯉꯣꯟꯗ ꯑꯁꯨꯝꯅ ꯈꯣꯟ ꯀꯟꯅ ꯑꯃꯨꯛꯇ ꯉꯥꯡꯗ꯭ꯔꯤꯕ ꯅꯤꯄꯥꯅꯤ꯫ ꯅꯪꯒꯤ ꯅꯑꯣꯡꯁꯤꯗ ꯑꯩ ꯉꯥꯡꯉꯣꯏꯒꯦ ꯉꯝꯗ꯭ꯔꯦ꯫" ꯀꯣꯔꯧ ꯊꯔꯣꯗ ꯑꯣꯟꯁꯤꯟꯗꯨꯅ ꯑꯃꯨꯛ ꯍꯥꯏꯔꯛꯏ, "ꯊꯔꯣ, ꯂꯩꯈꯝꯒꯤ ꯆꯥꯛ ꯁꯔꯨꯛꯇꯣ ꯑꯩꯉꯣꯟꯗ ꯄꯤꯔꯛꯎ꯫ ꯑꯩ ꯊꯦꯝꯂꯒ ꯈꯔ ꯄꯤꯖꯅꯕ ꯇꯧꯈꯤ, ꯅꯠꯇ꯭ꯔꯕꯗꯤ ꯃꯁꯥꯁꯤ ꯌꯥꯔꯔꯣꯏ꯫" ꯊꯔꯣꯁꯨ ꯆꯥꯛ ꯆꯥꯔꯝꯕꯗꯒꯤ ꯃꯈꯨꯠ ꯍꯥꯝꯂꯦ ꯍꯥꯏꯔꯒ ꯀꯨꯞꯇꯨꯅ ꯊꯝꯂꯤꯕ ꯂꯩꯈꯝꯒꯤ ꯆꯥꯛ ꯁꯔꯨꯛ ꯑꯗꯨ ꯀꯣꯔꯧꯗ ꯄꯤꯔꯛꯏ꯫ "ꯁꯦ ꯇꯥ ꯀꯣꯔꯧ, ꯊꯦꯝꯂꯒꯅꯦ ꯈꯔ ꯄꯤꯖꯕꯤꯔꯨꯔꯣ꯫" ꯀꯣꯔꯧ ꯋꯥ ꯉꯥꯡꯗꯦ, ꯄꯤꯔꯛꯂꯤꯕ ꯆꯥꯛꯇꯨ ꯂꯧꯔꯒ ꯆꯥꯛꯈꯨꯝꯗꯒꯤ ꯊꯣꯛꯈ꯭ꯔꯦ꯫ ꯏꯕꯦꯟꯅꯨ ꯊꯣꯏꯅꯨꯗꯨ ꯌꯥꯝꯅꯗꯤ ꯉꯥꯡꯅꯤꯡꯂꯕꯅꯤ, ꯑꯗꯨꯕꯨ ꯃꯍꯥꯛ ꯐꯥꯖꯤꯜꯂꯤ, ꯋꯥ ꯉꯥꯡꯗꯦ꯫ ꯁꯣꯝꯗꯁꯨ ꯀꯣꯔꯧ ꯂꯩꯈꯝꯒꯤ ꯀꯥꯗ ꯆꯪꯉꯛꯏ꯫ ꯀꯞꯃꯟꯕꯅ ꯋꯥꯔꯕ ꯃꯥꯜꯂꯤ ꯂꯩꯈꯝꯗꯤ ꯏꯁꯤ ꯁꯤꯅ ꯇꯨꯝꯂꯝꯂꯤ꯫ ꯀꯣꯔꯧ ꯇꯞꯅ ꯆꯪꯁꯤꯜꯂꯛꯇꯨꯅ ꯂꯩꯈꯝꯒꯤ ꯐꯃꯥꯡꯗ ꯂꯦꯞꯇꯨꯅ ꯑꯋꯥꯕ ꯄꯨꯝꯕ ꯀꯥꯎꯊꯣꯛꯇꯨꯅ ꯅꯨꯡꯉꯥꯏꯅ ꯇꯨꯝꯂꯤꯕꯤ ꯃꯥꯕꯨ ꯌꯦꯡꯂꯤ꯫ ꯀꯞꯂꯒ ꯇꯨꯝꯈꯤꯕꯒ ꯑꯣꯏꯔ ꯃꯥꯜꯂꯤ꯫ ꯃꯤꯠꯂꯨꯗꯨꯁꯨ ꯄꯤ ꯃꯔꯤ ꯈꯔ ꯄꯛꯂꯝꯃꯤ꯫ ꯀꯣꯔꯧ ꯃꯈꯨꯠꯅ ꯄꯤꯔꯥꯡꯁꯤꯡꯗꯨ ꯇꯩꯊꯣꯛꯄꯤꯔꯛꯏ꯫ ꯂꯩꯈꯝꯒꯤ ꯃꯁꯥ ꯊꯦꯡꯗ ꯂꯩꯈꯝꯕꯨ ꯍꯧꯗꯣꯛꯄꯤꯔꯛꯏ꯫ "ꯂꯩꯈꯝ, ꯇꯥꯕ꯭ꯔꯣ? ꯁꯦ, ꯑꯃꯨꯛꯇ ꯍꯧꯒꯠꯂꯛꯑꯣ꯫ ꯆꯥꯛꯁꯤ ꯈꯔ ꯆꯥꯔꯦ ꯍꯥꯏꯔꯒꯅꯦ, ꯑꯃꯨꯛ ꯇꯨꯝꯃꯣꯕ꯫" ꯂꯩꯈꯝꯁꯨ ꯑꯍꯥꯟꯕ ꯀꯧꯕꯗꯗꯤ ꯍꯧꯒꯠꯂꯛꯇꯦ꯫ ꯍꯟꯖꯤꯟ ꯍꯟꯖꯤꯟ ꯀꯧꯔꯛꯄꯗꯒꯤ ꯀꯣꯟꯅꯊꯪꯗ ꯍꯧꯒꯠꯂꯛꯏ꯫ ꯀꯣꯔꯧꯅ, "ꯁꯦ, ꯅꯈꯨꯠꯁꯤ ꯍꯥꯝꯂꯒꯅꯦ, ꯆꯥꯛꯁꯤ ꯈꯔ ꯆꯥꯁꯤꯜꯂꯨ꯫ ꯅꯪ ꯉꯁꯥꯏ ꯑꯌꯨꯛꯇꯒꯤ ꯀꯔꯤꯁꯨ ꯆꯥꯗ꯭ꯔꯤꯕꯅꯤ꯫ ꯆꯈꯥꯎ ꯍꯥꯡꯂꯕꯗꯤ ꯅꯁꯥꯗꯣ ꯑꯃꯨꯛ ꯅꯥꯔꯛꯂꯒꯅꯤ꯫" ꯂꯩꯈꯝ ꯃꯈꯣꯟ ꯁꯤꯔꯤ ꯁꯤꯔꯤ ꯇꯧꯅ ꯈꯨꯝꯃꯛꯏ, "ꯇꯥ ꯀꯣꯔꯧ, ꯑꯩ ꯆꯥꯛ ꯆꯥꯁꯤꯟꯕ ꯉꯝꯗꯦ꯫ ꯑꯩ ꯑꯕꯣꯛꯄꯨ ꯌꯥꯝꯅ ꯅꯤꯡꯁꯤꯡꯗꯨꯅ ꯂꯩ꯫ ꯑꯩ ꯑꯕꯣꯛꯄꯨ ꯀꯥꯎꯕ ꯉꯝꯗꯤꯌꯦ꯫" ꯀꯣꯔꯧ ꯇꯞꯅ ꯊꯦꯝꯃꯛꯏ, "ꯂꯩꯈꯝ, ꯅꯪꯉꯣꯟꯗ ꯐꯥꯎꯔꯤꯕ ꯅꯨꯡꯉꯥꯏꯇꯕ ꯄꯨꯝꯕꯗꯣ ꯑꯩꯉꯣꯟꯗꯁꯨ ꯆꯞ ꯃꯥꯟꯅꯅ ꯐꯥꯎꯔꯤꯕꯅꯤ꯫ ꯅꯪ ꯅꯁꯥꯒꯤꯁꯨ ꯈꯔ ꯈꯜꯂꯨ꯫ ꯑꯕꯣꯛꯇꯣ ꯂꯩꯔꯝꯂꯦꯟꯗ ꯅꯨꯡꯉꯥꯏꯅ ꯂꯩꯕ ꯑꯣꯏꯁꯅꯨ꯫" ꯂꯩꯈꯝ ꯀꯞꯂꯤ ꯀꯞꯂꯤ ꯍꯥꯏꯔꯛꯏ, "ꯇꯥ ꯀꯣꯔꯧ, ꯑꯩꯅ ꯍꯧꯖꯤꯛ ꯀꯅꯥꯒꯤ ꯋꯥꯈꯜꯗꯅꯣ ꯑꯩꯅ ꯍꯤꯡꯗꯣꯏꯁꯤ? ꯑꯩꯒꯤꯅꯤ ꯍꯥꯏꯕꯗ ꯀꯅꯥꯁꯨ ꯂꯩꯇ꯭ꯔꯦ꯫" ꯀꯣꯔꯧꯅ, "ꯂꯩꯈꯝ, ꯀꯞꯀꯅꯨꯁꯤ꯫ ꯑꯩ ꯌꯦꯡꯕ ꯉꯝꯗꯦ꯫ ꯅꯪ ꯑꯩꯒꯤꯁꯨ ꯈꯔ ꯈꯟꯕꯤꯌꯨ, ꯀꯩꯗꯧꯔꯒꯦ? ꯅꯪꯒꯤ ꯀꯅꯥꯁꯨ ꯂꯩꯇꯦ ꯍꯥꯏꯕꯗꯣ ꯍꯥꯏꯒꯅꯨ꯫ ꯅꯪꯅ ꯑꯗꯨꯝꯅ ꯍꯥꯏꯔꯒꯅꯦ, ꯑꯩ ꯏꯁꯥꯅ ꯏꯁꯥꯁꯦ ꯅꯪꯒꯤꯅꯤ ꯍꯥꯏꯕꯗ ꯃꯇꯤꯛ ꯌꯥꯝꯅ ꯆꯥꯗꯕꯒꯨꯝꯅ ꯈꯜꯂꯤ꯫ ꯃꯇꯨꯡ ꯑꯗꯨꯝꯅ ꯍꯥꯏꯒꯅꯨꯀꯣ꯫" ꯀꯣꯔꯧ ꯃꯈꯨꯠ ꯍꯥꯝꯂꯒ ꯆꯥꯛ ꯈꯔ ꯀꯣꯠꯊꯔꯒ ꯉꯥꯔꯤ ꯊꯥꯛꯇꯕ ꯀꯥꯡꯁꯣꯏꯗ ꯇꯣꯠꯂꯦ ꯍꯥꯏꯔꯒ ꯆꯥꯛꯈꯣꯝ ꯑꯃ ꯂꯩꯈꯝꯗ ꯏꯟꯕꯤꯔꯛꯏ꯫ "ꯁꯦ, ꯆꯥꯛꯁꯦ ꯈꯖꯤꯛꯇꯪ ꯑꯣꯏꯔꯕꯁꯨ ꯆꯥꯁꯤꯟꯁꯤ꯫ ꯑꯩ ꯅꯪꯒꯤ ꯁꯣꯛꯂꯕ ꯐꯤꯕꯝꯁꯦ ꯌꯦꯡꯕ ꯉꯝꯗꯦ꯫ ꯁꯦ, ꯈꯤꯇꯪꯗ ꯑꯣꯏꯔꯕꯁꯨ ꯆꯥꯎꯑꯣꯕ꯫ ꯑꯇꯩꯒꯤ ꯈꯟꯗ꯭ꯔꯕꯁꯨ ꯅꯪ ꯑꯩꯒꯤ ꯈꯟꯕꯤꯌꯨ, ꯂꯩꯈꯝ꯫ ꯁꯦ, ꯑꯩꯁꯨ ꯉꯁꯥꯏꯗꯒꯤ ꯌꯥꯁꯤꯗ ꯏꯁꯤꯡ ꯃꯔꯤꯛ ꯑꯃ ꯐꯥꯎꯕ ꯊꯦꯡꯗ꯭ꯔꯤꯕꯅꯤ꯫" ꯂꯩꯈꯝ ꯀꯣꯔꯧꯗ ꯃꯃꯤꯠ ꯏꯔꯥꯁꯦ ꯅꯨꯡꯁꯤꯅ ꯌꯦꯡꯂꯤ꯫ ꯀꯣꯔꯧꯁꯨ ꯆꯥꯔꯣ ꯍꯥꯏꯕꯒꯨꯝꯅ ꯃꯉꯛ ꯅꯣꯝꯗꯨꯅ ꯏꯪꯒꯤꯠ ꯇꯧꯔꯤ꯫ ꯂꯩꯈꯝ ꯆꯥꯅꯤꯡꯗ꯭ꯔꯕꯁꯨ ꯀꯣꯔꯧꯒꯤ ꯈꯜꯂꯦ ꯍꯥꯏꯔꯒ ꯏꯜꯂꯛꯂꯤꯕ ꯆꯥꯛꯇꯣ ꯆꯥꯁꯤꯜꯂꯤ꯫ ꯑꯅꯤꯗꯨꯒꯤ ꯃꯇꯧꯗꯣ ꯂꯣꯟꯅ ꯊꯣꯡꯖꯤꯜ ꯃꯔꯨꯝꯗꯒꯤ ꯌꯦꯡꯂꯤꯕꯤ ꯊꯣꯏꯅꯨꯗꯣ ꯑꯁꯥꯎꯕ ꯀꯜꯂꯛꯄ ꯈꯝꯍꯟꯕ ꯄꯨꯟꯁꯤꯟ ꯃꯃꯤꯠ ꯃꯅꯥ ꯂꯩꯈꯝꯗ ꯈꯥꯅ ꯌꯦꯡꯂꯤ꯫ ꯑꯗꯨꯝꯅ ꯂꯨꯝꯗꯨꯅ ꯂꯩꯔꯤꯉꯩ ꯇꯨꯡꯗꯒꯤ ꯊꯔꯣꯅ ꯂꯨꯁꯝ ꯄꯥꯏꯗꯅ ꯈꯥꯡꯆꯤꯡ ꯆꯤꯡꯊꯣꯛꯏ꯫ ꯊꯣꯏꯅꯨ ꯉꯛꯅ ꯍꯥꯏꯔꯛꯏ, "ꯊꯔꯣ, ꯀꯩꯅꯣ ꯅꯪꯅ ꯇꯧꯔꯤꯁꯦ? ꯁꯤ ꯑꯃꯨꯛꯇ ꯊꯥꯗꯣꯛꯑꯁꯦ, ꯊꯥꯗꯣꯛꯑꯣ ꯍꯥꯏꯕꯅꯦ꯫" ꯊꯔꯣ ꯇꯥꯗꯤ ꯑꯁꯥꯎꯕꯅ ꯃꯥ ꯐꯥꯊꯕ ꯉꯝꯗ꯭ꯔꯕꯅꯤ꯫ ꯊꯣꯏꯅꯨꯕꯨ ꯆꯤꯡꯗꯨꯅ ꯃꯄꯥꯜꯗ ꯄꯨꯊꯣꯔꯛꯇꯨꯅ ꯃꯥꯡꯒꯣꯟꯗ ꯏꯟꯊꯨꯏ꯫ "ꯅꯪ ꯍꯧꯖꯤꯛꯃꯛ ꯃꯐꯝꯁꯦ ꯊꯥꯗꯣꯛꯇꯨꯅ ꯌꯥꯝꯅ ꯊꯨꯅ ꯆꯠꯈ꯭ꯔꯣ꯫ ꯆꯠꯂꯨ꯫ ꯑꯩ ꯅꯪꯒꯤ ꯅꯁꯛꯇꯨ ꯌꯦꯡꯅꯤꯡꯗꯦ꯫" ꯊꯣꯏꯅꯨꯁꯨ ꯁꯥꯎꯅ ꯈꯨꯝꯃꯛꯏ, "ꯊꯔꯣ, ꯅꯪꯒꯤꯁꯦ ꯑꯩ ꯎꯁꯤꯠꯇ꯭ꯔꯤꯕ꯭ꯔꯣ? ꯑꯩꯅ ꯅꯪꯉꯣꯟꯗ ꯀꯔꯤ ꯇꯧꯈ꯭ꯔꯒꯦ?" ꯊꯔꯣ ꯈꯣꯟꯗꯤ ꯋꯥꯡꯗꯕꯤ ꯑꯁꯥꯎꯕ ꯈꯣꯟꯊꯣꯛꯇ ꯍꯥꯏꯔꯛꯏ, "ꯑꯩꯉꯣꯟꯗ ꯑꯣꯏꯔꯝꯗꯕꯒꯤꯅꯦ ꯅꯪ ꯑꯩꯅ ꯅꯁꯝꯗꯣ ꯐꯣꯏꯗ꯭ꯔꯤꯕꯅꯤ꯫ ꯑꯩꯒꯤ ꯅꯨꯄꯥꯗꯒ ꯇꯧꯕ ꯑꯣꯏꯔꯝꯂꯕꯗꯤ ꯅꯪ ꯉꯁꯥꯏꯅ ꯑꯩꯒꯤ ꯈꯨꯠꯇ ꯅꯊ꯭ꯋꯥꯏ ꯊꯥꯔꯒꯗꯕꯅꯤ꯫" ꯊꯣꯏꯅꯨ ꯈꯪꯖꯤꯟꯅꯗꯕ ꯁꯥꯔꯒ ꯈꯨꯝꯃꯛꯏ, "ꯃꯊꯣꯡ ꯃꯔꯝ ꯈꯪꯗꯕ ꯋꯥ ꯉꯥꯡꯒꯅꯨ꯫ ꯑꯩ ꯇꯥꯅꯤꯡꯗꯦ꯫ ꯆꯠꯊꯣꯛꯁꯦ, ꯑꯩ ꯏꯃꯨꯡꯗ ꯆꯪꯒꯦ꯫" ꯊꯔꯣꯅ, "ꯅꯪ ꯏꯃꯨꯡ ꯆꯪꯕ ꯌꯥꯔꯣꯏ꯫" ꯊꯣꯏꯅꯨ ꯀꯥꯛꯅ ꯍꯥꯏꯔꯛꯏ, "ꯅꯪ ꯀꯔꯤ ꯑꯣꯏꯔꯤꯒꯦ? ꯅꯪ ꯌꯨꯝꯁꯤꯒꯤ ꯀꯅꯥꯅꯣ? ꯑꯩꯅ ꯏꯃꯨꯡꯗ ꯆꯪꯅꯤꯡꯉ ꯆꯪꯅꯤ, ꯆꯪꯅꯤꯡꯗ꯭ꯔꯒ ꯇꯣꯛꯀꯅꯤ꯫ ꯑꯗꯨꯒ ꯑꯃꯅ, ꯑꯩꯅ ꯇꯥ ꯀꯣꯔꯧꯁꯦ ꯑꯩꯒꯤ ꯑꯣꯏꯕꯗ ꯅꯪꯅ ꯊꯤꯡꯕ ꯉꯝꯗꯧꯔꯤꯕ꯭ꯔꯣ?" ꯊꯔꯣ ꯊꯣꯏꯅꯨꯒꯤ ꯃꯈꯖꯥꯏꯗ ꯑꯣꯟ ꯑꯣꯟꯗꯨꯅ ꯊꯥꯖꯤꯜꯂꯤ꯫ "ꯅꯪ ꯏꯃꯥꯟꯅꯕꯤꯅꯤ ꯀꯥꯏꯅ ꯍꯥꯏꯅꯤꯡꯗꯦ꯫ ꯑꯗꯨꯛ ꯇꯨꯀꯠꯆꯕ ꯋꯥꯈꯜ꯫ ꯂꯩꯈꯝꯁꯦ ꯑꯩꯒꯤꯗꯤ ꯏꯁꯥ ꯇꯪꯈꯥꯏ ꯑꯣꯏꯔꯤꯕꯅꯤ꯫ ꯑꯩꯅ ꯃꯥꯒꯤꯗꯃꯛ ꯉꯝꯂꯣꯏꯗꯕ ꯀꯔꯤꯁꯨ ꯂꯩꯇꯦ꯫ ꯅꯪꯁꯨ ꯂꯩꯈꯝꯒꯤ ꯄꯨꯟꯁꯤꯗ ꯌꯨꯕ ꯇꯤꯡꯈꯪꯒꯨꯝꯕꯅꯤ꯫ ꯑꯗꯨꯅ ꯍꯧꯖꯤꯛꯇꯒꯤ ꯍꯧꯅ ꯑꯩꯅ ꯇꯤꯡꯈꯪ ꯁꯠꯄ ꯍꯧꯔꯕꯅꯤ꯫" ꯁꯤ ꯍꯥꯏꯔꯝ ꯏꯃꯨꯡꯗ ꯆꯪꯂꯦ ꯍꯥꯏꯔꯒ ꯊꯣꯡꯗꯨ ꯈꯪꯊꯤꯡ ꯊꯤꯡꯖꯤꯜꯂꯤ꯫ ꯊꯣꯏꯅꯨ ꯁꯥꯎꯅ ꯊꯔꯣꯅ ꯆꯪꯈꯤꯕꯗꯨ ꯌꯦꯡꯗꯨꯅ ꯂꯩ꯫ "ꯅꯪꯃꯛꯅ ꯑꯩꯕꯨ ꯑꯗꯨꯛ ꯎꯁꯤꯠꯇꯕ꯫ ꯑꯩꯉꯣꯟꯗ ꯅꯪꯒꯨꯝꯕꯤ ꯑꯃꯅ ꯁꯤꯡꯅꯕ ꯌꯥꯕ꯭ꯔꯣ? ꯐꯩ, ꯍꯧꯖꯤꯛꯇꯤ ꯊꯣꯏꯅꯨ ꯑꯩꯅ ꯀꯗꯥꯏ ꯐꯥꯎꯕ ꯇꯧꯕ ꯉꯝꯕꯒꯦ ꯍꯥꯏꯕꯗꯣ ꯅꯣꯏ ꯌꯦꯡꯉꯨ꯫" ꯑꯁꯨꯝꯅ ꯃꯥꯡꯒꯣꯟꯗ ꯁꯥꯎꯅ ꯂꯦꯞꯇꯨꯅ ꯂꯩꯔꯤꯉꯩꯗ ꯈꯣꯟꯖꯦꯜ ꯑꯃꯅ ꯍꯧꯅ ꯌꯥꯝꯅ ꯄꯦꯟꯅ ꯅꯣꯛꯄꯒꯤ ꯃꯈꯣꯜ ꯑꯃ ꯇꯥꯔꯛꯂꯝꯃꯤ꯫ ꯅꯨꯡꯁꯤꯇꯣꯟꯒꯤ ꯊꯋꯥꯏꯗꯣ ꯊꯋꯥꯏ ꯇꯥꯅ ꯅꯣꯛꯂꯒ ꯍꯥꯏꯔꯤ, "ꯍꯧꯖꯤꯛꯇꯤ ꯑꯩꯒꯤ ꯅꯤꯡꯕ ꯊꯨꯡꯂꯦ, ꯑꯩ ꯄꯦꯜꯂꯦ꯫ ꯁꯤꯗꯒꯤꯗꯤ ꯂꯩꯈꯝ ꯅꯪꯒꯤ ꯄꯥꯂꯤ ꯑꯃꯨꯛ ꯂꯥꯛꯂꯤ꯫ ꯅꯪꯇꯒ ꯍꯥꯠꯂꯕꯗꯤ ꯑꯩꯗꯤ ꯄꯨꯡ ꯄꯦꯟ ꯄꯦꯜꯂꯅꯤ꯫" ꯅꯨꯡꯁꯤꯇꯣꯟꯒꯤ ꯊꯋꯥꯏꯅ ꯅꯣꯛꯂꯒ ꯍꯥꯏꯔꯤꯕ ꯃꯌꯥꯝꯗꯣ ꯏꯃꯨꯡꯗ ꯂꯩꯔꯤꯕ ꯃꯌꯥꯝꯗꯨꯁꯨ ꯂꯣꯏꯅꯃꯛ ꯇꯥꯔꯤ꯫ ꯀꯣꯔꯧ ꯆꯥꯛ ꯏꯜꯂꯝꯕ ꯂꯦꯞꯂꯒ ꯂꯩꯈꯝꯗ ꯉꯛꯅ ꯌꯦꯡꯂꯒ ꯍꯥꯏꯔꯛꯏ, "ꯂꯩꯈꯝ, ꯀꯅꯥꯅꯣ ꯃꯄꯥꯟꯗ ꯅꯣꯛꯄꯒꯤ ꯈꯣꯟꯖꯦꯜ ꯑꯃ ꯇꯥꯔꯤꯕꯁꯤꯕꯣ?" ꯇꯟꯖꯥꯗꯨꯗ ꯊꯔꯣ, ꯏꯕꯦꯅꯨ, ꯄꯥꯔꯤ ꯃꯈꯣꯏꯁꯨ ꯂꯩꯈꯝꯒꯤ ꯀꯥꯗ ꯆꯪꯉꯛꯏ꯫ ꯏꯕꯦꯅꯨꯗꯤ ꯂꯩꯈꯝꯒꯤ ꯌꯨꯝꯗ ꯇꯧꯔꯤꯕ ꯃꯌꯥꯝꯗꯨ ꯈꯪꯖꯗꯕꯅꯤꯅ ꯁꯥꯎꯅ ꯍꯥꯏꯔꯛꯏ꯫ ꯃꯥꯗꯤ ꯂꯩꯀꯥꯏꯒꯤ ꯃꯤꯅꯤ ꯈꯜꯂꯤꯕꯅꯤ꯫ "ꯏꯕꯦꯝꯃ ꯂꯩꯈꯝ, ꯀꯅꯥꯅꯣ ꯃꯄꯥꯜꯗ ꯅꯣꯛꯂꯤꯕꯁꯤꯕꯣ? ꯅꯠꯇꯦ, ꯃꯣꯏꯒꯤꯁꯤꯕꯨ ꯅꯪ ꯅꯊꯟꯗ ꯂꯩꯔꯦ ꯀꯥꯏꯅ ꯎꯁꯤꯠꯇ꯭ꯔꯤꯕ ꯖꯥꯠꯂꯣ? ꯍꯦ ꯍꯦ, ꯑꯗꯨꯒ ꯑꯣꯏꯔꯕꯗꯤ ꯅꯃꯥ ꯊꯤꯛ ꯇꯧꯒꯦꯅꯦ꯫" ꯄꯥꯔꯤꯁꯨ ꯀꯣꯔꯧꯗ ꯑꯣꯟꯁꯤꯜꯂꯒ ꯍꯥꯏꯔꯛꯏ, "ꯏꯇꯥꯎ, ꯏꯕꯥꯅꯤ ꯃꯄꯥꯜꯗ ꯊꯣꯛꯂꯒ ꯀꯅꯥꯅꯣ ꯌꯦꯡꯉꯨꯁꯤꯔꯥ? ꯈꯨꯅꯣꯛ ꯆꯥꯅꯣꯛꯁꯦ ꯎꯁꯤꯠꯇꯕ ꯌꯥꯝꯅ ꯃꯥꯟꯗ꯭ꯔꯣ?" ꯂꯩꯈꯝ ꯋꯥ ꯉꯥꯡꯂꯝꯗꯕꯗꯨ ꯄꯥꯔꯤꯒꯤ ꯋꯥꯗꯨꯗ ꯇꯍꯥ ꯇꯍꯥ ꯍꯥꯏꯔꯛꯏ, "ꯇꯥ ꯄꯥꯔꯤ, ꯃꯄꯥꯜꯗ ꯊꯣꯛꯄꯤꯈꯤꯅꯨ꯫ ꯍꯧꯖꯤꯛ ꯃꯄꯥꯜ ꯊꯣꯛꯄꯗ ꯑꯐꯕ ꯑꯣꯏꯔꯣꯏ꯫" ꯀꯣꯔꯧꯅ, "ꯀꯔꯤꯁꯨ ꯇꯧꯔꯣꯏ, ꯀꯅꯥꯅꯣ ꯑꯃꯨꯛꯇ ꯌꯦꯡꯂꯨꯈꯤ꯫" ꯂꯩꯈꯝ ꯈꯪꯂꯥꯎ ꯂꯥꯎꯔꯛꯏ, "ꯑꯩꯅ ꯊꯣꯛꯈꯤꯅꯨ ꯍꯥꯏꯔꯤꯕꯁꯦ ꯃꯔꯝ ꯑꯃ ꯂꯩꯕꯒꯤꯅꯦ꯫" ꯈꯣꯟ ꯇꯞꯊꯅ ꯑꯃꯨꯛ ꯍꯥꯏꯔꯛꯏ, "ꯇꯥ ꯀꯣꯔꯧ, ꯑꯩꯅ ꯍꯥꯏꯁꯤ ꯌꯥꯕꯤꯌꯨ, ꯃꯄꯥꯜꯗ ꯊꯣꯛꯄꯤꯈꯤꯅꯨ꯫" ꯂꯩꯔꯤꯕ ꯃꯌꯥꯝꯗꯨ ꯏꯉꯛ ꯉꯛꯂꯤ꯫ ꯊꯣꯛꯄꯗꯤ ꯊꯣꯛꯇ꯭ꯔꯤ ꯃꯄꯥꯟꯗ, ꯂꯩꯈꯝꯅ ꯍꯥꯏꯃꯟꯕꯗꯒꯤ꯫ ꯂꯩꯈꯝ ꯃꯥꯒꯤ ꯄꯨꯟꯁꯤꯗ ꯊꯣꯛꯂꯤꯕ ꯃꯈꯣꯏꯅ ꯈꯪꯗꯕ ꯋꯥꯔꯤꯁꯦ ꯂꯣꯠꯁꯤꯜꯂꯤ, ꯍꯥꯏꯗꯣꯛꯇꯦ, ꯃꯇꯥꯡ ꯆꯥꯗ꯭ꯔꯤ ꯈꯟꯕꯒꯤ꯫ ꯂꯩꯈꯝ ꯅꯨꯡꯁꯤꯇꯣꯟꯅ ꯅꯣꯛꯄꯒꯤ ꯈꯣꯟꯖꯦꯜ ꯇꯥꯔꯒ ꯃꯍꯥꯛ ꯈꯥꯡꯕ ꯉꯝꯗꯦ꯫ ꯃꯕꯣꯛꯄꯨ ꯅꯤꯡꯁꯤꯡꯉꯛꯄ ꯃꯤꯀꯨꯞꯇ ꯁꯥꯎꯃꯟꯕꯅ ꯈꯨꯗꯣꯝ ꯆꯦꯠꯅ ꯇꯥꯁꯤꯟꯗꯨꯅ ꯈꯥꯡꯏ꯫ ꯃꯄꯥꯟꯗꯅ ꯀꯝꯗꯧꯔꯤ? ꯊꯣꯏꯅꯨ ꯍꯧꯖꯤꯛꯁꯨ ꯃꯥꯡꯒꯣꯜꯗ ꯂꯦꯞꯂꯤ꯫ ꯃꯥꯁꯨ ꯇꯥꯔꯤꯕꯅꯤ ꯈꯣꯟꯖꯦꯜꯗꯣ꯫ ꯀꯗꯥꯏꯗꯒꯤꯅꯣ ꯈꯟ ꯀꯣꯏꯌꯦꯡ ꯌꯦꯡꯂꯤꯕꯅꯤ ꯇꯥꯔꯤꯕ ꯈꯣꯟꯖꯦꯜꯗꯣ꯫ ꯂꯩꯈꯝ ꯍꯣꯏꯒꯤ ꯌꯦꯅꯈꯥ ꯑꯗꯣꯝꯗꯒꯤ ꯇꯥꯔꯛꯄꯗꯨꯗ ꯃꯥꯡꯒꯣꯟꯗꯒꯤ ꯃꯉꯛꯇꯣ ꯆꯦꯞꯊꯗꯨꯅ ꯌꯦꯅꯈꯥ ꯑꯗꯣꯝꯗ ꯌꯦꯡꯗꯨꯅ ꯂꯩ꯫ ꯑꯗꯨꯕꯨ ꯃꯤ ꯑꯃꯠꯇꯗꯤ ꯂꯩꯕ ꯎꯗꯦ꯫ ꯀꯅꯥꯁꯨ ꯎꯗ꯭ꯔꯕꯗ ꯃꯥꯁꯨ ꯃꯌꯨꯝꯗ ꯆꯠꯂꯒꯦ ꯈꯟ ꯃꯃꯥꯏꯗꯣ ꯑꯣꯟꯊꯣꯔꯛꯄꯗ ꯈꯪꯄ꯭ꯔꯦꯛ ꯈꯪꯏ꯫ ꯃꯁꯥꯗꯨꯁꯨ ꯊꯛ ꯊꯛ ꯅꯤꯛꯂꯤ꯫ ꯀꯤꯅ ꯈꯪꯂꯥꯎ ꯂꯥꯎꯔꯛꯏ, "ꯍꯣꯏ ꯏꯃꯥ, ꯅꯆꯥ ꯁꯤꯔꯦ!" ꯅꯨꯡꯁꯤꯇꯣꯟꯒꯤ ꯊꯋꯥꯏ ꯑꯗꯨꯅ ꯊꯣꯏꯅꯨꯒꯤ ꯃꯃꯥꯡ ꯑꯗꯨꯗ ꯃꯂꯪꯗ ꯄꯥꯏꯗꯨꯅ ꯃꯁꯥꯗꯨꯁꯨ ꯃꯊꯪ ꯀꯥꯊꯣꯛ ꯑꯣꯟꯊꯣꯛꯂꯒ ꯊꯣꯏꯅꯨꯗ ꯌꯦꯡꯂꯒ ꯂꯩꯔꯤ꯫ ꯊꯣꯏꯅꯨꯗꯤ ꯀꯝꯗꯧꯔꯤ? ꯑꯗꯨꯛ ꯑꯀꯤꯕ ꯁꯛꯇꯝꯗꯨ ꯎꯕꯗ ꯃꯍꯥꯛ ꯃꯄꯥꯟ ꯐꯥꯎꯕ ꯊꯣꯛꯆꯤꯜꯂꯕꯅꯤ ꯀꯤꯃꯟꯗꯅ꯫ ꯊꯣꯏꯅꯨ ꯄꯥꯈꯠꯅ ꯂꯥꯎꯕꯁꯨ ꯂꯦꯞꯇꯦ꯫ ꯃꯥꯗꯤ ꯂꯣꯏꯔꯦ, ꯃꯤꯍꯨꯜꯒ ꯄꯣꯛꯈꯥꯏꯒꯗꯧꯔꯕꯅꯤ ꯀꯤꯃꯟꯕꯅ꯫ ꯃꯈꯣꯡ ꯊꯥꯡꯕꯁꯨ ꯉꯝꯗ ꯊꯛ ꯊꯛ ꯅꯤꯛꯇꯨꯅ ꯂꯦꯞꯂꯒ ꯂꯩ꯫ ꯃꯔꯣꯜꯗꯨꯁꯨ ꯀꯤꯃꯟꯕꯅ ꯐꯖꯅ ꯉꯥꯡꯊꯣꯛꯄ ꯉꯝꯗ꯭ꯔꯕꯅꯤ꯫ "ꯀꯅꯥ ꯀꯅꯥ ꯂꯩꯕꯒꯦ? ꯑꯩ ꯑꯃꯨꯛꯇ ꯀꯟꯕꯤꯌꯣ꯫ ꯑꯩ ꯀꯩꯅꯣꯝ ꯇꯧꯔꯦ꯫ ꯏꯃꯥ, ꯅꯆꯥꯕꯨ ꯀꯟꯕꯤꯌꯣ꯫ ꯏꯃꯥ, ꯅꯆꯥ ꯁꯤꯕ ꯇꯥꯔꯦ꯫" ꯅꯨꯡꯁꯤꯇꯣꯟ ꯊꯋꯥꯏꯗꯨꯅ ꯊꯣꯏꯅꯨꯒꯤ ꯃꯃꯥꯏ ꯃꯌꯥꯗ ꯆꯪꯁꯤꯜꯂꯛꯇꯨꯅ ꯅꯣꯛꯈꯤ ꯅꯣꯛꯈꯤ ꯍꯥꯏꯔꯛꯏ, "ꯅꯁꯛ ꯈꯨꯊꯤꯗꯨꯒ ꯑꯩ ꯅꯪ ꯍꯥꯠꯄꯒ ꯇꯜꯂꯤ꯫ ꯂꯥꯎꯒꯅꯨ, ꯇꯥꯅꯤꯡꯗꯦ꯫" ꯊꯣꯏꯅꯨ ꯃꯥꯒꯤ ꯃꯃꯥꯏ ꯃꯌꯥ ꯅꯛꯅ ꯅꯨꯡꯁꯤꯇꯣꯟꯒꯤ ꯊꯋꯥꯏꯅ ꯃꯃꯤꯠ ꯃꯅꯥ ꯆꯣꯡꯊꯣꯛꯄ ꯃꯈꯩ ꯂꯩꯔꯤꯕ ꯁꯛꯇꯝꯗꯨꯗ ꯀꯤꯃꯟꯕꯅ ꯌꯦꯡꯕ ꯉꯝꯗ ꯃꯃꯤꯠ ꯎꯏꯁꯟꯗꯨꯅ ꯑꯃꯨꯛꯁꯨ ꯀꯟꯅ ꯂꯥꯎꯔꯤ꯫ ꯅꯨꯡꯁꯤꯇꯣꯟꯒꯤ ꯊꯋꯥꯏꯗꯨ ꯁꯥꯎꯅ ꯊꯣꯏꯅꯨꯒꯤ ꯃꯈꯖꯥꯏꯗ ꯈꯨꯄꯥꯛꯅ ꯊꯥꯖꯤꯜꯂꯤ꯫ "ꯂꯥꯎꯒꯅꯨ ꯍꯥꯏꯔꯒ ꯃꯁꯤ ꯅꯪ ꯍꯧꯖꯤꯛꯃꯛ ꯑꯩꯒꯤ ꯈꯨꯖꯤꯟꯁꯤꯅ ꯅꯃꯥꯏ ꯅꯃꯤꯠ ꯈꯪꯗꯉꯩ ꯈꯣꯠꯇꯠꯂꯒ ꯍꯥꯠꯀꯅꯤ꯫" ꯁꯤ ꯍꯥꯏ ꯊꯣꯏꯅꯨꯒꯤ ꯃꯁꯥꯗ ꯈꯨꯖꯤꯟꯅ ꯈꯣꯠꯀꯦ ꯇꯧꯏ꯫ ꯊꯣꯏꯅꯨꯗꯤ ꯇꯧꯔꯛꯂꯤꯕ ꯐꯤꯕꯝꯗꯨꯗ ꯀꯤꯃꯟꯕꯅ ꯒ꯭ꯌꯥꯟ ꯃꯥꯡꯅ ꯃꯈꯥꯗ ꯍꯥꯏꯊꯈ꯭ꯔꯦ꯫ ꯇꯟꯖꯥꯗꯨꯗ ꯃꯃꯥꯡ ꯊꯣꯡꯗꯨ ꯍꯥꯡꯗꯨꯅ ꯊꯔꯣꯏ, ꯏꯕꯦꯅꯨ, ꯄꯥꯔꯤ, ꯀꯣꯔꯧ ꯃꯈꯣꯏ ꯃꯔꯤ ꯊꯣꯛꯂꯛꯏ꯫ ꯂꯩꯈꯝꯗꯤ ꯃꯁꯥ ꯁꯣꯟꯕꯅ ꯃꯄꯥꯜꯗ ꯊꯣꯛꯂꯛꯇꯦ꯫ ꯑꯍꯥꯟꯕ ꯂꯥꯎꯕꯗ ꯇꯥꯔꯕꯁꯨ ꯂꯩꯈꯝꯅ ꯊꯣꯛꯀꯦ ꯌꯥꯗꯕꯗꯒꯤ ꯃꯄꯥꯜ ꯊꯣꯛꯂꯛꯇꯕꯅꯤ꯫ ꯑꯗꯨꯕꯨ ꯊꯣꯏꯅꯨꯅ ꯍꯟꯖꯤꯟ ꯍꯟꯖꯤꯟ ꯀꯟꯅ ꯂꯥꯎꯕꯒꯤ ꯃꯈꯣꯜ ꯇꯥꯕꯗ ꯀꯩꯗꯧꯔꯕꯅꯣ ꯌꯦꯡꯒꯦ ꯈꯟ ꯃꯄꯥꯜꯗ ꯊꯣꯔꯛꯂꯤꯕꯅꯤ꯫ ꯊꯣꯡ ꯍꯥꯡꯂꯒ ꯃꯤ ꯊꯣꯛꯂꯛꯄꯒꯤ ꯃꯈꯣꯜ ꯇꯥꯕꯗ ꯅꯨꯡꯁꯤꯇꯣꯟꯒꯤ ꯊꯋꯥꯏꯗꯨ ꯃꯥꯡꯈ꯭ꯔꯦ꯫ ꯃꯈꯣꯏꯗꯤ ꯅꯨꯡꯁꯤꯇꯣꯟꯒꯤ ꯊꯋꯥꯏꯗꯨ ꯎꯍꯧꯕ ꯅꯠꯇꯦ꯫ ꯊꯣꯏꯅꯨꯅ ꯐꯛꯂꯥꯡ ꯀꯥꯆꯤꯟꯗꯨꯗ ꯒ꯭ꯌꯥꯟ ꯇꯥꯗꯅ ꯂꯩꯔꯤꯕꯗꯨ ꯎꯕꯗ ꯃꯌꯥꯝꯗꯣ ꯄꯥꯈꯠꯅꯗꯨꯅ ꯆꯦꯟꯁꯤꯜꯂꯛꯏ꯫ ꯏꯕꯦꯅꯨ ꯄꯥꯈꯠꯅ ꯊꯣꯏꯅꯨꯒꯤ ꯃꯁꯥ ꯅꯣꯝꯗꯨꯅ ꯀꯧꯔꯛꯏ, "ꯏꯕꯦꯝꯃ, ꯇꯥꯕ꯭ꯔꯣ? ꯁꯤ ꯇꯥꯕ꯭ꯔꯣ ꯅꯪꯕꯣ? ꯀꯩꯗꯧꯔꯒꯦ? ꯒ꯭ꯌꯥꯟ ꯑꯃꯨꯛꯇ ꯇꯥꯎꯁꯦ ꯏꯕꯦꯝꯃ꯫" ꯏꯕꯦꯅꯨ ꯊꯣꯏꯅꯨꯒ ꯊꯔꯣꯒꯅ ꯁꯥꯟꯅꯈꯤꯕ ꯋꯥꯔꯤꯗꯣ ꯇꯥꯍꯧꯗꯕꯅ ꯃꯤꯄꯥꯏꯅ ꯍꯥꯏꯔꯛꯏ, "ꯅꯠꯇꯦ, ꯃꯥꯅ ꯀꯔꯝ ꯀꯥꯟꯗ ꯃꯄꯥꯜꯗ ꯊꯣꯛꯈ꯭ꯔꯤꯕꯅꯣ? ꯑꯩꯈꯣꯏꯗꯤ ꯈꯪꯍꯧꯗꯦꯅꯦ꯫ ꯊꯔꯣ, ꯅꯪꯗꯤ ꯈꯪꯍꯧꯕ꯭ꯔꯥ?" ꯊꯔꯣꯁꯨ ꯋꯥ ꯂꯣꯠꯂꯒ ꯈꯨꯝꯃꯛꯏ, "ꯏꯅꯦ, ꯃꯥꯗꯣ ꯑꯩꯉꯣꯟꯗ ꯃꯌꯨꯝꯗ ꯍꯜꯂꯒꯦ ꯍꯥꯏꯔꯝꯕꯅꯤ꯫ ꯑꯩꯅ ꯍꯧꯖꯤꯛꯇꯤ ꯊꯦꯡꯂꯦ, ꯍꯌꯦꯡ ꯑꯣꯏꯅ ꯍꯜꯂꯣ ꯍꯥꯏꯕꯅꯤ꯫ ꯃꯥꯅ ꯌꯥꯗꯗꯅ ꯑꯗꯨꯝ ꯊꯣꯛꯈ꯭ꯔꯕꯅꯤ꯫ ꯑꯩꯅ ꯈꯥꯝꯕꯗꯁꯨ ꯃꯥꯗꯤ ꯌꯥꯗ꯭ꯔꯦ꯫" ꯏꯕꯦꯅꯨ ꯁꯥꯎꯅꯤꯡꯅ ꯍꯥꯏꯔꯛꯏ, "ꯃꯁꯤ ꯑꯉꯥꯡꯁꯦ ꯃꯁꯛꯅ ꯃꯔꯣꯜ ꯑꯃ ꯊꯤꯔꯤꯕ, ꯁꯣꯅꯣ ꯐꯣꯅꯣꯅ ꯃꯔꯣꯜ ꯑꯃ ꯆꯨꯔꯤꯕ, ꯉꯥꯎꯔꯤ ꯐꯩꯔꯤꯁꯨ ꯇꯧꯏꯅꯦ ꯃꯁꯥꯁꯦ꯫" ꯃꯆꯥꯅꯤꯄꯥ ꯂꯦꯞꯂꯤꯕꯗꯨꯗ ꯑꯃꯨꯛ ꯑꯣꯟꯁꯤꯟ ꯍꯥꯏꯔꯛꯏ, "ꯏꯃꯥꯒꯤ ꯀꯣꯔꯧ, ꯂꯥꯎꯅꯦ, ꯅꯣꯏꯕꯨ ꯅꯨꯄꯤ ꯃꯆꯥꯁꯦ ꯏꯃꯨꯡꯗ ꯑꯃꯨꯛꯇ ꯄꯨꯁꯟꯁꯤꯅꯦ꯫ ꯊꯔꯣ ꯏꯕꯥꯅꯤꯅ ꯉꯝꯂꯣꯏ꯫ ꯃꯆꯥꯁꯤꯁꯨ ꯒ꯭ꯌꯥꯟ ꯃꯥꯡꯂ ꯃꯥꯜꯂꯤꯅꯦ꯫ ꯏꯃꯨꯡꯗ ꯄꯨꯁꯤꯜꯂꯒ ꯒ꯭ꯌꯥꯟ ꯂꯥꯛꯅꯕ ꯑꯃꯨꯛꯇ ꯇꯧꯁꯤ꯫" ꯀꯣꯔꯧ ꯃꯃꯥꯒꯤ ꯋꯥꯗꯣ ꯃꯍꯥꯛ ꯇꯧꯗꯦ, ꯊꯋꯥ ꯁꯥꯗ ꯂꯩ꯫ ꯃꯁꯛ ꯐꯥꯎꯕ ꯌꯦꯡꯅꯤꯡꯗ꯭ꯔꯕ ꯅꯨꯄꯤ ꯑꯁꯤꯗ ꯃꯁꯥꯗꯤ ꯀꯔꯝꯅ ꯊꯦꯡꯒꯅꯤ? ꯀꯣꯔꯧ ꯊꯣꯏꯅꯨꯒꯤ ꯃꯁꯥ ꯁꯣꯛꯅꯤꯡꯗꯦ꯫ ꯃꯥ ꯍꯩꯅꯗꯕ ꯐꯥꯎꯏ꯫ ꯃꯗꯨꯅ ꯇꯨꯃꯤꯟꯅ ꯂꯦꯞꯇꯨꯅ ꯂꯩꯔꯤ꯫ ꯃꯇꯧꯗꯨꯗ ꯄꯥꯔꯤꯁꯨ ꯈꯪꯂꯗꯨꯅ ꯇꯟꯅ ꯇꯟꯅ ꯃꯥꯁꯨ ꯊꯣꯏꯅꯨꯕꯨ ꯊꯥꯡꯗꯨꯅ ꯏꯃꯨꯡꯗ ꯄꯨꯁꯤꯜꯂꯛꯏ꯫ ꯄꯥꯔꯤ ꯅꯪꯍꯧꯔꯣꯏ ꯃꯇꯥꯒꯨꯝ ꯂꯝꯌꯥꯏꯗꯨꯗ ꯊꯣꯏꯅꯨꯕꯨ ꯊꯝꯃꯤ꯫ ꯄꯥꯔꯤꯅ, "ꯊꯔꯣ, ꯊꯣꯏꯅꯨꯁꯦ ꯃꯅꯝ ꯑꯃ ꯇꯧꯏ꯫ ꯀꯩ ꯀꯩ ꯇꯧꯁꯤꯟꯕ ꯃꯥꯜꯂꯤ? ꯅꯪ ꯑꯃꯨꯛꯇ ꯌꯦꯡꯉꯨ꯫ ꯑꯁ, ꯑꯣ, ꯑꯩ ꯑꯣꯅꯤꯡꯕꯅ ꯂꯣꯏꯔꯦ꯫ ꯑꯃꯨꯛꯇ ꯌꯦꯡꯉꯨ꯫" ꯀꯣꯔꯧ ꯄꯥꯔꯤꯒꯤ ꯃꯑꯣꯡꯗꯨꯗ ꯊꯣꯏꯅꯨꯕꯨ ꯍꯦꯟꯅ ꯍꯩꯅꯈꯤꯗ꯭ꯔꯦ꯫ ꯊꯔꯣ ꯇꯍꯥ ꯇꯍꯥ ꯈꯨꯝꯃꯛꯏ, "ꯉꯝꯃꯔꯣꯏ, ꯉꯝꯃꯔꯣꯏ, ꯑꯩꯁꯨ ꯍꯩꯅꯗꯦ꯫" ꯊꯔꯣ ꯏꯕꯦꯟꯅꯨꯗ ꯑꯣꯟꯁꯤꯟꯗꯨꯅ ꯅꯣꯛꯁꯤꯟꯅꯗꯨꯅ ꯍꯥꯏꯔꯛꯏ, "ꯏꯅꯦ, ꯏꯅꯦ, ꯏꯅꯦꯅ ꯑꯍꯟ ꯍꯥꯏꯕꯗꯣ ꯑꯣꯏꯔꯦ꯫ ꯑꯗꯨꯅ ꯇꯨꯀꯠꯆꯕꯁꯨ ꯐꯥꯎꯔꯝꯃꯔꯣꯏ꯫ ꯑꯗꯨꯅ ꯏꯅꯦ, ꯈꯔ ꯌꯦꯡꯕꯤꯌꯣ꯫" ꯏꯕꯦꯟꯅꯨ ꯂꯥꯎꯈꯠꯂꯛꯏ, "ꯆꯠꯂꯍꯩ, ꯑꯩꯉꯣꯟꯗꯒ ꯑꯃꯨꯛ ꯑꯣꯟꯁꯤꯜꯂꯛꯇꯅ꯫ ꯅꯪꯒꯤꯗꯤ ꯅꯃꯥꯟꯅꯕꯤ ꯅꯠꯇ꯭ꯔꯣ? ꯑꯗꯨꯅ ꯅꯪ ꯑꯣꯏꯅ ꯌꯦꯡꯉꯨ꯫ ꯑꯩꯗꯤ ꯉꯝꯖꯔꯣꯏ꯫ ꯇꯨꯝꯁꯨ ꯇꯨꯝꯅꯤꯡꯉꯦ꯫ ꯑꯩ ꯇꯨꯝꯕ ꯆꯪꯂꯦ꯫ ꯅꯪ ꯊꯣꯛꯄ ꯇꯧꯍꯧꯔꯣ꯫" ꯊꯔꯣꯅ, "ꯑꯗꯣ ꯃꯍꯥꯛ ꯋꯥꯈꯜ ꯃꯥꯡꯂꯤꯕꯁꯤꯗꯤ ꯀꯃꯥꯏꯅ ꯇꯧꯗꯣꯏꯅꯣ?" ꯏꯕꯦꯟꯅꯨꯅ, "ꯀꯔꯤꯁꯨ ꯇꯧꯔꯣꯏꯗ꯫ ꯑꯁꯤꯗꯤ ꯍꯌꯦꯡ ꯅꯣꯡꯉꯥꯜꯂꯒꯅꯦ ꯑꯗꯨꯝ ꯐꯖꯈ꯭ꯔꯗꯧꯅꯤ꯫ ꯑꯩ ꯆꯪꯉꯦ, ꯑꯩ ꯆꯪꯉꯦꯀꯣ, ꯅꯪꯅ ꯊꯣꯛꯄ ꯇꯧꯍꯧꯔꯣ꯫" ꯏꯕꯦꯟꯅꯨ ꯊꯔꯣꯗ ꯑꯃꯨꯛꯁꯨ ꯂꯛꯅꯔꯝꯃꯤ꯫ "ꯅꯃꯥꯟꯅꯕꯤꯗꯣ ꯃꯊꯟꯇ ꯇꯨꯝꯍꯟꯕ ꯅꯨꯡꯉꯥꯏꯇꯦ꯫ ꯅꯪꯒꯅꯦ ꯈꯔ ꯍꯦꯛ ꯇꯨꯝꯃꯤꯟꯅꯔꯣ꯫" ꯁꯤ ꯍꯥꯏꯔꯝ ꯏꯕꯦꯟꯅꯨ ꯂꯥꯏꯊꯣꯛꯇꯨꯅ ꯂꯩꯈꯝꯅ ꯇꯨꯝꯂꯤꯕ ꯀꯥꯗꯨꯗ ꯆꯪꯈ꯭ꯔꯦ꯫ ꯄꯥꯔꯤꯒ ꯀꯣꯔꯧꯒꯁꯨ ꯆꯥꯛꯈꯨꯝꯗ ꯊꯥꯔꯤꯕ ꯃꯈꯣꯏꯒꯤ ꯇꯨꯝꯐꯝꯗꯨꯗ ꯇꯨꯝꯕ ꯆꯪꯈ꯭ꯔꯦ꯫ ꯊꯔꯣ ꯈꯛꯇꯃꯛ ꯉꯥꯏꯍꯧꯔꯤ꯫ ꯊꯣꯏꯅꯨꯁꯨ ꯒ꯭ꯌꯥꯟ ꯃꯥꯡꯅ ꯍꯧꯖꯤꯛꯁꯨ ꯂꯩꯔꯤ꯫ ꯊꯔꯣ ꯃꯉꯛ ꯍꯥꯏꯗꯨꯅ ꯍꯩꯅꯗꯕꯒꯤ ꯃꯑꯣꯡꯗ ꯁꯣꯜꯂꯤ꯫ "ꯏꯁ, ꯃꯁꯤꯒꯤ ꯅꯝꯊꯤꯕꯤꯁꯤꯒ ꯇꯨꯃꯤꯟꯅꯕꯒ ꯑꯩ ꯉꯝꯖꯔꯔꯣꯏ꯫" ꯊꯔꯣꯁꯨ ꯊꯣꯏꯅꯨꯕꯨ ꯄꯥꯏꯕ ꯍꯪꯒꯣꯏꯕꯅ ꯃꯥꯁꯨ ꯂꯩꯈꯝꯒꯤ ꯀꯥꯗ ꯆꯪꯉꯛꯏ꯫ ꯐꯤ ꯈꯤꯇꯪ ꯊꯥꯕ ꯑꯃ ꯄꯨꯔꯛꯂꯒ ꯑꯃꯨꯛ ꯊꯣꯛꯂꯛꯇꯨꯅ ꯊꯣꯏꯅꯨꯗ ꯁꯨꯞꯍꯜꯂꯒ ꯃꯥꯁꯨ ꯇꯨꯝꯕ ꯆꯪꯈ꯭ꯔꯦ꯫ ꯊꯣꯏꯅꯨ ꯈꯛꯇꯃꯛ ꯂꯝꯌꯥꯏꯗꯨꯗ ꯇꯨꯝꯍꯧꯔꯤꯗꯣ꯫